ꯑꯗꯣ ꯃꯌꯥꯝ ꯑꯩꯒꯤ ꯚꯤꯗꯤꯑꯣꯁꯦ ꯃꯇꯝ ꯄꯨꯝꯕꯗ ꯅꯨꯄꯤ ꯈꯛꯇꯒꯤ ꯑꯣꯏ ꯅꯨꯄꯥꯒꯤ ꯃꯔꯝꯗꯗꯤ ꯅꯣꯡꯃꯇꯁꯨ ꯚꯤꯗꯤꯑꯣ ꯁꯦꯝꯗꯦ ꯈꯣꯠꯇꯦ ꯍꯥꯏꯅ ꯃꯌꯥꯝꯅ ꯍꯥꯏꯔꯤꯕ ꯉꯁꯤ ꯅꯨꯄꯥꯒꯤ ꯃꯔꯝꯗ ꯚꯤꯗꯤꯑꯣ ꯃꯆꯥ ꯑꯃꯇꯪ ꯑꯩ ꯁꯦꯝꯖꯕꯅꯦꯕ ꯑꯩꯈꯣꯏꯒꯤ ꯅꯨꯄꯥ ꯑꯃꯒ ꯅꯨꯄꯤ ꯑꯃꯒ ꯌꯨꯝ ꯀꯩ ꯄꯥꯜꯂꯕ ꯅꯨꯄꯤ ꯑꯁꯤꯅ ꯅꯨꯄꯥꯁꯦ ꯄꯥꯝꯗꯕꯀꯣ ꯅꯨꯄꯥꯁꯦ ꯅꯣꯡꯃꯗꯤ ꯑꯍꯤꯡꯒꯤ ꯄꯨꯡ 9:30 10ꯒꯤ ꯑꯗꯨꯗ ꯌꯨꯝꯗ ꯍꯟꯖꯜꯂꯛꯂꯕ ꯃꯇꯨꯡꯗ ꯃꯥꯅ ꯃꯥꯒꯤ ꯅꯨꯄꯤꯗ ꯍꯥꯏꯕꯅꯦꯕ ꯑꯩ ꯆꯥꯛ ꯂꯥꯝꯃꯦ ꯆꯥꯛ ꯆꯥꯔꯒꯦ ꯆꯥꯛ ꯊꯥꯡꯗꯣꯔꯛꯂꯣ ꯍꯥꯏꯗꯨꯅ ꯉꯁꯥꯏꯒꯤ ꯅꯨꯄꯤ ꯑꯁꯤꯅ ꯁꯥꯎꯔꯗꯨꯅ ꯍꯥꯏꯕꯅꯦꯕ ꯂꯥꯝꯃꯒꯗꯤ ꯆꯪꯂꯒ ꯊꯥꯡꯗꯣꯛꯂꯒ ꯅꯇꯣꯝꯇ ꯆꯥꯔꯨꯁꯨ ꯌꯥꯗ꯭ꯔꯥ ꯃꯁꯤꯒꯤ ꯃꯇꯝ ꯑꯁꯤ ꯍꯟꯖꯜꯂꯛꯄꯩ ꯃꯇꯝꯂ ꯈꯣꯠꯂ ꯍꯥꯏꯗꯨꯅ ꯃꯥꯕꯨ ꯊꯤꯅ ꯆꯩꯕꯅꯦꯕ ꯑꯗꯨꯒ ꯅꯨꯄꯥꯗꯣ ꯆꯪꯂꯒ ꯃꯁꯥꯅ ꯊꯥꯡꯗꯣꯛꯂꯒ ꯆꯥꯔꯦ ꯈꯣꯠꯂꯦ ꯇꯨꯝꯈ꯭ꯔꯦ ꯅꯣꯡꯉꯥꯜꯂꯛꯑꯒ ꯃꯥꯅ ꯇꯨꯝ ꯍꯧꯒꯠꯂꯒ ꯑꯃꯨꯛ ꯃꯥꯒꯤ ꯅꯨꯄꯤꯗ ꯍꯥꯏꯕꯅꯦꯕ ꯑꯌꯨꯛꯀꯤ ꯆꯥꯛꯇꯤ ꯑꯌꯨꯛꯀꯤ ꯕ꯭ꯔꯦꯛꯐꯥꯁꯇꯤ ꯍꯥꯏꯗꯨꯅ ꯉꯁꯥꯏꯒꯤ ꯅꯨꯄꯤ ꯑꯗꯨꯅ ꯃꯉꯣꯟꯗ ꯍꯥꯏꯕꯅꯦꯕ ꯌꯥꯝꯅ ꯂꯥꯝꯂꯒꯗꯤ ꯅꯪ ꯊꯣꯡꯂꯒ ꯍꯣꯠꯅꯔꯒ ꯆꯥꯔꯨꯁꯨ ꯌꯥꯗ꯭ꯔꯥ ꯑꯩ ꯅꯪꯁꯦ ꯌꯥꯝꯅ ꯍꯩꯅꯗ꯭ꯔꯦ ꯅꯪꯉꯣꯟꯗ ꯑꯩ ꯀꯔꯤꯒꯤꯗꯃꯛꯇ ꯌꯨꯝ ꯄꯥꯜꯂꯨꯔꯤꯕꯅꯣ ꯅꯪ ꯁꯤꯇ ꯁꯤꯈ꯭ꯔꯗꯤ ꯐꯒꯗꯕꯅꯤ ꯃꯁꯤ ꯍꯥꯏꯕꯅꯦꯕ ꯉꯁꯥꯏꯒꯤ ꯃꯁꯤ ꯍꯥꯏꯔꯕ ꯃꯇꯨꯡꯗ ꯅꯨꯄꯥ ꯑꯁꯦ ꯂꯣꯏꯁꯜꯂ ꯈꯣꯠꯂꯗꯨꯅ ꯃꯥꯒꯤ ꯊꯕꯛꯇ ꯊꯣꯛꯈ꯭ꯔꯦ ꯑꯗꯨꯒ ꯅꯨꯄꯤ ꯑꯁꯦꯅ ꯃꯥꯒꯤ ꯃꯆꯥꯗꯣ ꯁ꯭ꯀꯨꯜꯗ ꯊꯤꯟꯕ ꯆꯠꯂꯨꯕꯅꯦꯕ ꯁ꯭ꯀꯨꯜꯗ ꯊꯤꯟꯕ ꯆꯠꯂꯨꯔꯒ ꯑꯩꯈꯣꯏꯒꯤ ꯁ꯭ꯀꯨꯜꯗꯒꯤ ꯍꯜꯂꯛꯄꯗ ꯉꯁꯥꯏꯒꯤ ꯃꯥꯒꯤ ꯃꯌꯨꯝ ꯑꯁꯤꯒꯤ ꯃꯃꯥꯡꯗ ꯃꯤ ꯃꯌꯥꯝ ꯑꯃ ꯑꯣꯝꯁꯟꯗꯨꯅ ꯂꯩꯔꯝꯕꯅꯦꯕ ꯑꯗꯨꯒ ꯅꯨꯄꯤ ꯑꯁꯤꯅ ꯆꯦꯟꯁꯜꯂꯒ ꯌꯦꯡꯂꯨꯕꯗꯀꯣ ꯉꯁꯥꯏꯒꯤ ꯃꯥꯒꯤ ꯅꯨꯄꯥꯁꯦ ꯃꯈꯣꯏꯒꯤ ꯌꯨꯝ ꯃꯃꯥꯡꯗ ꯇꯥꯗꯨꯅ ꯂꯩꯔꯝꯕꯅꯦꯕ ꯃꯤꯌꯥꯝꯅ ꯉꯥꯡꯅꯕꯅꯦꯕ ꯒꯥꯔꯤ ꯑꯃꯅ ꯊꯣꯝꯖꯤꯜꯂꯝꯕꯅ ꯃꯔꯝ ꯑꯣꯏꯔꯒ ꯇꯧꯕꯅꯤ ꯍꯥꯏꯅ ꯃꯗꯨ ꯇꯥꯕꯒ ꯅꯨꯄꯤ ꯑꯗꯨ ꯅꯨꯄꯥ ꯑꯗꯨꯒꯤ ꯃꯅꯥꯛꯇ ꯆꯦꯟꯁꯜꯂꯒ ꯀꯞꯂ ꯂꯥꯎꯔꯗꯨꯅ ꯅꯪꯕꯨ ꯍꯧꯒꯠꯂꯣ ꯑꯩ ꯀꯅꯥꯒ ꯂꯩꯍꯧ ꯍꯥꯏꯔꯤꯅꯣ ꯈꯣꯠꯂꯤꯅꯣ ꯍꯥꯏꯗꯨꯅ ꯂꯥꯎꯔꯗꯨꯅ ꯀꯞꯂꯗꯨꯅ ꯇꯧꯕꯅꯤꯕ ꯃꯥꯅ ꯍꯥꯏꯕꯅꯦꯕ ꯅꯪ ꯆꯥꯛ ꯂꯥꯝꯃꯦ ꯍꯥꯏꯗꯥꯏ ꯑꯩ ꯆꯥꯛ ꯊꯣꯡꯂꯒ ꯄꯨꯊꯣꯔꯛꯂꯒꯦ ꯅꯪ ꯆꯥꯛ ꯆꯥꯔꯣ ꯂꯥꯛꯑꯣ ꯍꯧꯒꯠꯂꯣ ꯅꯪ ꯇꯕꯨ ꯑꯃꯨꯛꯇꯪ ꯍꯧꯒꯠꯂꯣ ꯍꯥꯏꯗꯨꯅ ꯑꯗꯨꯝ ꯅꯨꯄꯥꯗꯨꯗꯤ ꯁꯤꯈ꯭ꯔꯦꯕ ꯃꯇꯧ ꯀꯔꯝꯅ ꯍꯧꯒꯠꯂꯛꯇꯣꯏꯅꯣꯕ ꯅꯨꯄꯥꯗꯣ ꯍꯥꯠꯂꯤꯕꯗꯣ ꯃꯥꯒꯤ ꯋꯥꯍꯩ ꯋꯥꯇꯥ ꯑꯗꯨꯅ ꯑꯗꯨꯝ ꯍꯥꯠꯈꯤꯕꯒ ꯆꯞ ꯃꯥꯟꯅꯩꯕ ꯉꯁꯥꯏꯒꯤ ꯃꯥꯒꯤ ꯅꯨꯄꯥ ꯑꯁꯤ ꯂꯩꯈꯤꯗ꯭ꯔꯕ ꯇꯨꯡꯗ ꯅꯨꯄꯤ ꯑꯁꯦ ꯇꯥꯏꯕꯪꯄꯥꯜ ꯑꯁꯤꯒꯤ ꯑꯁꯦꯡꯕ ꯃꯌꯦꯛꯇꯣ ꯃꯥ ꯎꯕ ꯐꯪꯂꯛꯂꯦꯕ ꯃꯥꯁꯦ ꯃꯥꯒꯤ ꯅꯨꯄꯥꯗꯨꯅ ꯂꯩꯈꯤꯗ꯭ꯔꯕ ꯇꯨꯡꯗ ꯉꯁꯥꯏꯒꯤ ꯃꯤꯑꯣꯏꯕꯁꯤꯡꯅ ꯃꯉꯣꯟꯗ ꯌꯦꯡꯍꯩꯗꯕ ꯃꯤꯠꯌꯦꯡꯅ ꯌꯦꯡꯕ ꯍꯧꯔꯛꯂꯦ ꯃꯥꯁꯦ ꯌꯨꯝꯗꯒꯤ ꯇꯥꯟꯊꯣꯛꯄꯤꯔꯦ ꯃꯥꯒꯤ ꯐꯪꯐꯝ ꯊꯣꯛꯄ ꯂꯟ ꯊꯨꯝ ꯈꯔ ꯑꯗꯣ ꯃꯥꯒꯤ ꯃꯅꯦꯝ ꯃꯀꯨꯟ ꯃꯉꯣꯟꯗ ꯄꯤꯕꯤꯔꯒ ꯃꯥꯕꯨ ꯊꯥꯗꯣꯛꯈ꯭ꯔꯦꯕ ꯉꯁꯥꯏꯒꯤ ꯅꯨꯄꯥꯁꯦ ꯅꯨꯄꯤ ꯑꯃꯒꯤ ꯄꯨꯟꯁꯤꯗ ꯃꯥꯒꯤ ꯑꯣꯏꯅꯗꯤꯀꯣ ꯄꯥꯡꯒꯟ ꯊꯧꯅꯥ ꯑꯣꯏꯔꯤꯕꯅꯤꯕ ꯌꯥꯝꯅ ꯇꯥꯡꯈ꯭ꯔꯕ ꯃꯅꯤ ꯑꯃꯅꯦꯕꯀꯣ ꯌꯨꯝ ꯀꯩ ꯄꯥꯜꯂꯕ ꯃꯇꯨꯡꯗ ꯅꯨꯄꯥ ꯑꯗꯨꯅ ꯂꯩꯈꯤꯗ꯭ꯔꯕ ꯇꯨꯡꯗ ꯐꯅ ꯅꯪꯒꯤ ꯅꯨꯄꯥ ꯑꯗꯨꯅ ꯐꯒꯦꯔꯥ ꯑꯣꯛꯇꯕ ꯑꯣꯏꯒꯦꯔꯥꯀꯣ ꯅꯨꯄꯥ ꯑꯗꯨꯅ ꯅꯪꯒꯤ ꯄꯨꯟꯁꯤꯗ ꯂꯩꯔꯤꯕ ꯐꯥꯎꯕꯗꯤꯀꯣ ꯅꯪ ꯑꯁꯦ ꯀꯅꯥ ꯑꯃꯠꯇꯅ ꯌꯦꯡꯍꯩꯗꯕ ꯃꯤꯠꯌꯦꯡꯅ ꯌꯦꯡꯒꯗꯕ ꯃꯇꯥꯡꯗꯀꯣ ꯀꯤꯒꯅꯤꯕ ꯅꯨꯄꯥ ꯑꯗꯨꯅ ꯂꯩꯈꯤꯗ꯭ꯔꯕ ꯇꯨꯡꯗ ꯃꯉꯣꯟꯗ ꯌꯦꯡꯍꯩꯗꯕ ꯃꯤꯠꯌꯦꯡꯅ ꯌꯦꯡꯉꯤ ꯃꯤꯌꯥꯝꯅ ꯃꯥꯒꯤ ꯃꯔꯝꯗ ꯉꯥꯡꯅꯩ ꯌꯨꯝꯗꯒꯤ ꯇꯥꯟꯊꯣꯛꯄꯤꯔꯦ ꯅꯨꯄꯥ ꯑꯃꯒꯤ ꯃꯃꯜ ꯑꯁꯦ ꯃꯌꯥꯝ ꯈꯪꯕꯤꯌꯨꯕ